ꯃꯅꯤꯄꯨꯔꯒꯤ ꯑꯅꯧꯕ ꯆꯤꯐ ꯃꯤꯅꯤꯁꯇꯔ ꯍꯥꯞꯄ ꯉꯝꯗꯅ ꯂꯩꯔꯤꯕ ꯑꯁꯤ BJPꯒꯤ MLAꯁꯤꯡꯒꯤ ꯃꯔꯛꯇ ꯆꯥꯎꯅ ꯃꯣꯠ ꯈꯦꯠꯅꯕ ꯂꯩꯕꯗꯒꯤꯅꯤ ꯍꯥꯏꯕ ꯋꯥꯐꯝ ꯂꯥꯛꯂꯤ꯫ ꯑꯃꯔꯣꯝꯗ, BJPꯒꯤ MLAꯁꯤꯡꯒꯤ ꯃꯔꯛꯇ ꯆꯤꯐ ꯃꯤꯅꯤꯁꯇꯔ ꯑꯣꯏꯅꯤꯡꯕꯒꯤ ꯏꯔꯥꯡ ꯀꯜꯂꯤꯕ ꯃꯈꯩ ꯁꯦꯟꯇ꯭ꯔꯦꯜ ꯂꯤꯗꯔꯁꯤꯡꯅ ꯆꯤꯐ ꯃꯤꯅꯤꯁꯇꯔ ꯑꯣꯏꯅꯕ ꯂꯨꯆꯤꯡꯕ ꯈꯟꯕꯗ ꯃꯇꯝ ꯁꯥꯡꯊꯅ ꯂꯧꯕꯒꯤ ꯃꯔꯝ ꯑꯣꯏꯔꯕ꯭ꯔꯥ ꯍꯥꯏꯕꯒꯤ ꯆꯤꯡꯅꯕ ꯂꯩꯔꯤ꯫ ꯑꯍꯣꯡꯕ ꯑꯃꯠꯇ ꯂꯥꯛꯇ꯭ꯔꯕꯗꯤ ꯄꯨꯡ ꯈꯔꯒꯤ ꯃꯇꯨꯡꯗ ꯄ꯭ꯔꯁꯤꯗꯦꯟꯠ ꯔꯨꯜꯒꯤ ꯃꯈꯥꯗ ꯁꯁꯄꯦꯟꯗꯦꯗ ꯑꯦꯅꯤꯃꯦꯁꯟ ꯊꯝꯂꯛꯄ ꯌꯥꯔꯤ꯫ ꯍꯤꯔꯝ ꯑꯁꯤꯒꯤ ꯃꯇꯥꯡꯗ ꯑꯈꯟꯅꯕ ꯄꯥꯎꯗꯝ ꯑꯃ꯫ ꯃꯅꯤꯄꯨꯔꯒꯤ ꯑꯅꯧꯕ ꯆꯤꯐ ꯃꯤꯅꯤꯁꯇꯔ ꯈꯟꯕꯗ ꯅꯨꯃꯤꯠ ꯈꯔꯅꯤ ꯂꯧꯈꯤꯒꯗꯧꯔꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ USꯇꯒꯤ ꯉꯁꯤ ꯑꯊꯦꯡꯕ ꯅꯠꯇ꯭ꯔꯒ ꯍꯌꯦꯡ ꯑꯌꯨꯛ ꯑꯉꯟꯕꯗ ꯏꯟꯗꯤꯌꯥꯗ ꯍꯦꯛ ꯊꯨꯡꯂꯕꯒ ꯑꯅꯧꯕ ꯃꯅꯤꯄꯨꯔꯒꯤ ꯆꯤꯐ ꯃꯤꯅꯤꯁꯇꯔ ꯂꯥꯎꯊꯣꯛꯅꯕ ꯊꯧꯔꯥꯡ ꯇꯧꯔꯝꯕꯅꯤ ꯍꯥꯏꯅ SKTV ꯅ꯭ꯌꯨꯁꯅ ꯐꯪꯕ ꯑꯋꯥꯡꯕ ꯊꯥꯛꯀꯤ ꯁꯣꯔꯁ ꯑꯃꯒꯤ ꯃꯇꯨꯡ ꯏꯟꯅ ꯍꯥꯏꯔꯤ꯫ ꯑꯗꯨꯕꯨ ꯃꯅꯤꯄꯨꯔꯗ ꯆꯤꯐ ꯃꯤꯅꯤꯁꯇꯔ ꯑꯣꯏꯅꯤꯡꯕ ꯃꯤ ꯃꯁꯤꯡ ꯃꯉꯥ ꯇꯔꯨꯛ ꯂꯣꯝꯅ ꯂꯝꯖꯦꯜ ꯀꯟꯅ ꯇꯥꯟꯅꯔꯛꯄ ꯑꯃꯗꯤ BJPꯒꯤ ꯂꯦꯖꯤꯁꯂꯦꯆꯔ ꯃꯅꯨꯡꯗ ꯅꯥꯛꯄꯥꯛ ꯅꯥꯛꯄꯥꯛ ꯇꯥꯟꯅꯕꯒꯤ ꯃꯑꯣꯡꯗ ꯂꯥꯛꯄ ꯎꯕꯗꯒꯤ ꯏꯔꯥꯡꯁꯤ ꯈꯔ ꯏꯪꯊꯔꯕ ꯃꯇꯨꯡꯗ ꯑꯅꯧꯕ ꯆꯤꯐ ꯃꯤꯅꯤꯁꯇꯔꯒꯤ ꯃꯤꯡ ꯂꯥꯎꯊꯣꯛꯂꯒꯅꯤ ꯍꯥꯏꯅ ꯄꯥꯅꯔꯤ꯫ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ ꯆꯤꯐ ꯃꯤꯅꯤꯁꯇꯔ ꯐꯝꯗꯒꯤ ꯔꯤꯖꯥꯏꯟ ꯍꯦꯛ ꯇꯧꯈꯤꯕꯗꯒꯤ ꯑꯦꯁꯦꯝꯕ꯭ꯂꯤ ꯁꯦꯁꯟ ꯄꯥꯡꯊꯣꯛꯀꯅꯤ ꯍꯥꯏꯅ ꯇꯧꯔꯝꯕ ꯑꯗꯨꯁꯨ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅ ꯄꯥꯡꯊꯣꯛꯍꯟꯈꯤꯗ꯭ꯔꯕꯅꯤ꯫ ꯆꯍꯤ ꯑꯃꯗ ꯊꯥ 6 ꯈꯨꯗꯤꯡꯒꯤ ꯑꯦꯁꯦꯝꯕ꯭ꯂꯤ ꯁꯦꯁꯟ ꯑꯅꯤꯔꯛ ꯄꯥꯡꯊꯣꯛꯀꯗꯕꯅꯤ ꯍꯥꯏꯅ ꯀꯣꯟꯁꯇꯤꯇ꯭ꯌꯨꯁꯟꯅ ꯄꯤꯕ ꯀꯥꯡꯂꯣꯟ ꯂꯩꯕꯅ ꯉꯁꯤ ꯐꯦꯕ꯭ꯔꯨꯋꯥꯔꯤꯒꯤ 12 ꯑꯁꯤꯗ ꯑꯔꯣꯏꯕ ꯅꯨꯃꯤꯠ ꯑꯣꯏꯔꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯌꯦꯡꯂꯒ ꯃꯅꯤꯄꯨꯔꯒꯤ ꯒꯚꯔꯅꯔꯅ ꯁꯁꯄꯦꯟꯗꯦꯗ ꯑꯦꯅꯤꯃꯦꯁꯟ ꯊꯝꯂꯕ ꯃꯇꯨꯡ ꯅꯨꯃꯤꯠ ꯈꯔꯅꯤꯒꯤ ꯃꯅꯨꯡꯗ ꯃꯅꯤꯄꯨꯔꯒꯤ ꯑꯅꯧꯕ ꯆꯤꯐ ꯃꯤꯅꯤꯁꯇꯔꯒꯤ ꯃꯤꯡ ꯂꯥꯎꯊꯣꯛꯂꯒ BJPꯅ ꯂꯨꯆꯤꯡꯕ ꯑꯅꯧꯕ ꯂꯩꯉꯥꯛ ꯑꯃ ꯁꯣꯏꯗꯅ ꯊꯝꯂꯒꯅꯤ ꯍꯥꯏꯅ ꯄꯥꯅꯔꯤ꯫ ꯑꯃꯔꯣꯝꯗ BJPꯒꯤ ꯅꯣꯔꯊ ꯏꯁ꯭ꯠ ꯏꯟꯆꯥꯔꯖ ꯑꯣꯏꯕꯗ ꯅꯠꯇꯅ MP ꯑꯣꯏꯔꯤꯕ ꯗꯣꯛꯇꯔ ꯁꯝꯕꯤꯠ ꯄꯇ꯭ꯔꯅ ꯅꯨꯃꯤꯠ ꯈꯔꯅꯤꯒꯤ ꯃꯃꯥꯡꯗꯒꯤ ꯏꯝꯐꯥꯜꯗ ꯊꯨꯡꯂꯕꯒ BJPꯒꯤ MLAꯁꯤꯡ ꯃꯊꯪ ꯃꯊꯪ ꯎꯅꯗꯨꯅ ꯋꯥꯔꯤ ꯁꯥꯟꯅꯔꯕꯁꯨ ꯑꯅꯧꯕ ꯂꯨꯆꯤꯡꯕ ꯈꯟꯕꯗ ꯃꯥꯏ ꯄꯥꯛꯄ ꯉꯝꯗ꯭ꯔꯤ꯫ ꯊꯥꯖꯕ ꯌꯥꯕ ꯄꯥꯎ ꯑꯃꯒꯤ ꯃꯇꯨꯡ ꯏꯟꯅ ꯗꯣꯛꯇꯔ ꯁꯝꯕꯤꯠ ꯄꯇ꯭ꯔꯅ ꯃꯅꯤꯄꯨꯔꯒꯤ ꯒꯚꯔꯅꯔꯗ ꯉꯔꯥꯡ ꯂꯨꯆꯤꯡꯕ ꯑꯣꯏꯕ ꯌꯥꯕ BJPꯒꯤ MLA ꯑꯍꯨꯝꯒꯤ ꯃꯃꯤꯡ ꯄꯤꯁꯤꯟꯗꯨꯅ ꯁꯦꯟꯇ꯭ꯔꯦꯜ ꯂꯤꯗꯔꯁꯤꯡ ꯌꯧꯅ ꯈꯟꯅꯕꯗ ꯔꯤꯖꯦꯛ ꯇꯧꯔꯛꯂꯦ ꯍꯥꯏꯅꯁꯨ ꯄꯥꯎ ꯑꯁꯤꯅ ꯃꯈꯥ ꯇꯥꯔꯤ꯫ ꯃꯔꯝ ꯑꯗꯨꯅ ꯍꯟꯗꯛ ꯄꯥꯡꯊꯣꯛꯈꯤꯕ ꯗꯦꯜꯂꯤꯒꯤ ꯏꯂꯦꯛꯁꯟꯗ BJPꯅ ꯃꯦꯖꯣꯔꯤꯇꯤ ꯐꯪꯈꯤꯕꯒ ꯂꯣꯏꯅꯅ ꯑꯊꯨꯕ ꯃꯇꯝꯗ ꯗꯦꯜꯂꯤꯒꯤ ꯆꯤꯐ ꯃꯤꯅꯤꯁꯇꯔ ꯈꯜꯂꯕ ꯇꯨꯡꯗ ꯃꯅꯤꯄꯨꯔꯒꯤ ꯑꯅꯧꯕ ꯆꯤꯐ ꯃꯤꯅꯤꯁꯇꯔꯒꯤ ꯃꯃꯤꯡ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯗꯤ BJPꯒꯤ ꯅꯦꯁꯅꯦꯜ ꯄ꯭ꯔꯁꯤꯗꯦꯟꯠ ꯌꯥꯎꯅ ꯀꯨꯞꯅ ꯈꯟꯅꯔꯒ ꯁꯣꯏꯗꯅ ꯂꯥꯎꯊꯣꯛꯄ ꯌꯥꯅ ꯂꯩꯔꯦ ꯍꯥꯏꯔꯤ꯫ ꯄꯟꯕ ꯌꯥꯕꯗꯤ, ꯅꯣꯡꯊꯣꯝꯕꯝ ꯕꯤꯔꯦꯟ ꯁꯤꯡꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈꯤꯕꯗꯒꯤ ꯀꯦꯕꯤꯅꯦꯠ ꯃꯤꯅꯤꯁꯇꯔꯁꯤꯡꯁꯨ ꯃꯌꯥ ꯌꯥꯎꯗ꯭ꯔꯕ ꯊꯥꯡꯒꯨꯝ ꯂꯩꯔꯛꯂꯤꯕꯅꯤ꯫ ꯑꯣꯏꯔꯛꯂꯤꯕ ꯐꯤꯕꯝ ꯑꯁꯤꯗ BJPꯒꯤ MLAꯁꯤꯡꯒꯤ ꯃꯅꯨꯡꯗ ꯑꯅꯧꯕ ꯆꯤꯐ ꯃꯤꯅꯤꯁꯇꯔ ꯑꯣꯏꯅꯤꯡꯕꯒꯤ ꯏꯔꯥꯡꯁꯤ ꯀꯜꯂꯤꯕ ꯃꯈꯩ, ꯁꯦꯟꯇ꯭ꯔꯦꯜ ꯂꯤꯗꯔꯁꯤꯡꯅ ꯑꯅꯧꯕ ꯆꯤꯐ ꯃꯤꯅꯤꯁꯇꯔ ꯂꯥꯎꯊꯣꯛꯄꯗ ꯃꯇꯝ ꯁꯥꯡꯊꯒꯅꯤ ꯍꯥꯏꯕꯁꯤ ꯑꯆꯨꯝꯕ ꯋꯥꯐꯝ ꯑꯣꯏꯔꯛꯀꯗꯧꯔꯤ꯫ ꯃꯅꯤꯄꯨꯔꯒꯤ ꯍꯧꯖꯤꯛ ꯑꯣꯏꯔꯤꯕ ꯂꯣ ꯑꯦꯟ ꯑꯣꯔꯗꯔ ꯑꯃꯗꯤ ꯃꯅꯤꯄꯨꯔ ꯀ꯭ꯔꯥꯏꯁꯤꯁ ꯑꯁꯤ ꯌꯦꯡꯂꯒ ꯁꯦꯟꯇ꯭ꯔꯦꯜ ꯂꯤꯗꯔꯁꯤꯡꯅ ꯊꯨꯅ ꯑꯅꯧꯕ ꯆꯤꯐ ꯃꯤꯅꯤꯁꯇꯔ ꯈꯜꯂꯛꯄ ꯑꯗꯨꯗ ꯄꯨꯟꯅ ꯁꯄꯣꯔꯠ ꯇꯧꯗꯨꯅ ꯃꯅꯤꯄꯨꯔꯗ ꯁꯥꯟꯇꯤ ꯂꯥꯛꯅꯕ ꯑꯃꯗꯤ ꯆꯥꯎꯈꯠ ꯊꯧꯔꯥꯡꯒꯤ ꯊꯕꯛ ꯄꯥꯏꯈꯠꯄꯗ ꯊꯨꯅ ꯃꯥꯏ ꯑꯣꯟꯁꯤꯟꯅꯕ ꯑꯐꯕ ꯑꯣꯏꯒꯅꯤ ꯍꯥꯏꯅꯁꯨ ꯔꯥꯖꯅꯤꯇꯤ ꯅꯩꯅꯕꯁꯤꯡꯅꯁꯨ ꯃꯣꯠ ꯐꯣꯡꯗꯣꯔꯛꯄ ꯌꯥꯎꯅꯔꯤ꯫ ꯅꯥꯀꯜ ꯑꯃꯔꯣꯝꯗꯅ ꯃꯤꯌꯥꯝꯅ ꯀꯅꯥꯕꯨ ꯑꯅꯧꯕ ꯃꯅꯤꯄꯨꯔꯒꯤ ꯆꯤꯐ ꯃꯤꯅꯤꯁꯇꯔ ꯑꯣꯏꯔꯛꯀꯅꯤ ꯍꯥꯏꯕꯁꯤꯁꯨ ꯑꯆꯧꯕ ꯋꯥꯍꯪ ꯑꯃꯗꯤ ꯑꯣꯏꯔꯤ꯫ BJPꯒꯤ ꯑꯣꯏꯅꯗꯤ ꯆꯔꯥꯡꯅꯕ ꯊꯣꯛꯍꯟꯕ, ꯀꯝꯄ꯭ꯂꯦꯟ ꯌꯥꯝꯅ ꯇꯧꯕ ꯑꯃꯗꯤ ꯌꯥꯝꯅ ꯍꯩꯁꯤꯡꯕ ꯁꯥꯕ ꯃꯤꯑꯣꯏꯕꯨ ꯂꯨꯆꯤꯡꯕ ꯈꯜꯂꯛꯀꯅꯤ ꯍꯥꯏꯕꯁꯤ ꯊꯥꯖꯕ ꯋꯥꯠꯂꯤ꯫ ꯂꯣꯏꯅꯅ ꯑꯩꯗꯤ BJPꯗ ꯁꯦꯅꯤꯌꯔ ꯃꯣꯁ ꯑꯣꯏꯔꯕꯅꯤ, ꯑꯗꯨꯅ ꯂꯨꯆꯤꯡꯕ ꯍꯦꯛꯇ ꯑꯣꯏꯍꯜꯂꯛꯀꯅꯤ ꯍꯥꯏꯕꯒꯤ ꯃꯃꯤꯁꯨ ꯎꯗ꯭ꯔꯤ꯫ ꯃꯔꯝꯗꯤ ꯇ꯭ꯔꯤꯄꯨꯔꯥꯗ ꯃꯤꯌꯥꯝꯅ ꯏꯄꯥ ꯄꯥꯅꯗꯕ ꯃꯤꯑꯣꯏ ꯑꯃꯕꯨ ꯍꯟꯗꯛꯇ ꯆꯤꯐ ꯃꯤꯅꯤꯁꯇꯔ ꯑꯣꯏꯍꯟꯈꯤꯕ ꯑꯁꯤꯅ ꯃꯌꯦꯛ ꯂꯥꯔꯕ ꯈꯨꯗꯝꯅꯤ ꯍꯥꯏꯕꯗ ꯍꯥꯏꯃꯟꯕ ꯊꯣꯛꯂꯣꯏ꯫ ꯃꯅꯤꯄꯨꯔꯗꯁꯨ ꯃꯤꯌꯥꯝꯅ ꯆꯤꯐ ꯃꯤꯅꯤꯁꯇꯔ ꯑꯣꯏꯔꯛꯄ ꯌꯥꯏ ꯍꯥꯏꯅ ꯄꯥꯅꯔꯤꯕ ꯃꯌꯥꯝꯁꯤ ꯇꯣꯛꯂꯒ ꯅ꯭ꯌꯨ ꯐꯦꯁ ꯑꯃ ꯈꯜꯂꯛꯄ ꯌꯥꯕꯒꯤ ꯑꯣꯏꯊꯣꯛꯄꯁꯨ ꯂꯩꯇꯕ ꯅꯠꯇꯦ꯫ ꯉꯁꯤꯁꯨ ꯑꯍꯣꯡꯕ ꯀꯔꯤꯁꯨ ꯂꯩꯇ꯭ꯔꯤ꯫ ꯃꯅꯤꯄꯨꯔꯒꯤ ꯆꯤꯐ ꯃꯤꯅꯤꯁꯇꯔ ꯑꯅꯧꯕ ꯑꯃ ꯈꯟꯕ ꯉꯝꯗ꯭ꯔꯤ, ꯒꯚꯔꯟꯃꯦꯟ ꯁꯦꯝꯕ ꯉꯝꯗ꯭ꯔꯤ꯫ ꯑꯗꯨꯃꯛꯄꯨ ꯄ꯭ꯔꯦꯁꯤꯗꯦꯟꯠ ꯔꯨꯜꯒꯤ ꯃꯈꯥꯗ ꯁꯁꯄꯦꯟꯗꯦꯗ ꯑꯦꯅꯤꯃꯦꯁꯟꯒꯤ ꯂꯝꯕꯤꯗꯤ ꯇꯞꯅ ꯇꯞꯅ ꯅꯛꯁꯤꯜꯂꯛꯂꯦ꯫ ꯍꯧꯖꯤꯛꯁꯨ ꯃꯅꯤꯄꯨꯔ ꯏꯟꯆꯥꯔꯖ ꯑꯣꯏꯔꯤꯕ BJPꯒꯤ MP doctor ꯁꯝꯕꯤꯠ ꯄꯇ꯭ꯔꯥ ꯏꯝꯐꯥꯜ ꯍꯣꯇꯦꯜꯗ ꯂꯩꯔꯀꯥꯟꯗ ꯇꯣꯉꯥꯟ ꯇꯣꯉꯥꯟꯕ MLAꯁꯤꯡ ꯎꯅꯕ ꯂꯦꯞꯇ꯭ꯔꯤ꯫ ꯀꯌꯥꯝ ꯀꯨꯏꯅ ꯎꯅꯈꯤꯗꯣꯏꯅꯣ? ꯀꯅꯥ ꯀꯅꯥ ꯎꯅꯒꯗꯧꯕ ꯋꯥꯠꯂꯤ? ꯄ꯭ꯔꯤꯊꯤꯕꯤꯗ ꯃꯥꯂꯦꯝꯗ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤꯅꯤ ꯍꯥꯏꯔꯤꯕ BJP ꯃꯁꯥꯅ ꯀ꯭ꯂꯦꯝ ꯇꯧꯖꯕꯅꯤ꯫ ꯂꯣꯏꯅꯅ ꯁꯦꯟꯇꯔꯗꯁꯨ ꯂꯩꯉꯥꯛ ꯄꯥꯏꯔꯤꯕ, ꯁ꯭ꯇꯦꯠꯇꯁꯨ BJPꯒꯤ ꯃꯁꯤꯡ ꯌꯥꯝꯅ ꯀꯥꯔꯕ ꯂꯩꯉꯥꯛ ꯁꯦꯝꯕ ꯌꯥꯕꯒꯤ ꯍꯦꯟꯗꯣꯛ ꯄꯥꯊꯣꯛꯅ ꯂꯩꯔꯕ ꯐꯥꯎꯕꯗ ꯂꯩꯉꯥꯛ ꯁꯦꯝꯗꯕꯤꯗ ꯂꯩꯔꯤꯕ ꯑꯁꯤ ꯀꯔꯤꯒꯤꯗꯃꯛꯇꯅꯣ? ꯃꯤꯌꯥꯝꯅ ꯈꯟꯈꯤꯕ ꯃꯤꯍꯨꯠ BJPꯒꯤ MLAꯁꯤꯡꯒꯤ ꯃꯔꯛꯇ ꯑꯁꯨꯛ ꯆꯥꯎꯕ ꯃꯣꯠ ꯈꯦꯠꯅꯕꯒꯤ ꯃꯑꯣꯡꯗ ꯂꯩꯔꯤꯕ ꯑꯁꯤꯅꯗꯤ ꯃꯅꯤꯄꯨꯔꯒꯤ ꯏꯔꯥꯡꯁꯤ ꯂꯣꯏꯁꯤꯟꯕ ꯄꯥꯝꯂꯤꯕ꯭ꯔꯥ, ꯅꯠꯇ꯭ꯔꯒ ꯃꯁꯥ ꯃꯁꯥꯒꯤ ꯐꯝꯒꯤꯗꯃꯛꯇ ꯑꯁꯤꯒꯨꯝꯕ ꯆꯌꯦꯠꯅꯕ ꯑꯁꯤꯅ ꯃꯤꯌꯥꯝꯁꯤ ꯆꯃꯝꯅꯍꯜꯂꯒ ꯊꯝꯂꯤꯕ꯭ꯔꯥ ꯍꯥꯏꯕ ꯋꯥꯍꯪꯁꯤꯡ ꯑꯁꯤ ꯃꯤꯌꯥꯝꯅ ꯍꯪꯕ ꯍꯧꯅꯔꯛꯂꯤ꯫ ꯀꯦꯃꯦꯔꯥ ꯄꯔꯁꯟ ꯆꯤꯡꯈꯩꯒ ꯂꯣꯏꯅꯅ ꯄꯥꯎ ꯅꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, SKTV news, Imphal hotel.